ꯔꯦꯖꯤꯁꯇ꯭ꯔꯥꯔꯁꯤꯡꯅ ꯄꯤꯔꯤꯕ ꯃꯦꯟꯗꯦꯠꯁꯦ ꯁꯤ ꯌꯥꯝꯅ ꯑꯆꯨꯝꯕ ꯗꯦꯁꯤꯖꯟꯒ ꯂꯣꯏꯅꯅ ꯄꯤꯕꯤꯈꯤꯕꯅꯤ ꯍꯥꯏꯅ ꯑꯩ ꯃꯗꯨ ꯍꯥꯏꯖꯅꯤꯡꯉꯤ ꯑꯗꯨꯅ ꯁꯨꯡꯁꯣꯏ ꯁꯣꯏꯗꯅ ꯑꯩꯈꯣꯏꯒ ꯁ꯭ꯔꯤ ꯑꯜꯐ꯭ꯔꯦꯗ ꯀꯪꯃꯥꯔꯇꯅ ꯑꯥꯎꯇꯔꯒꯤꯁꯨ ꯃꯥꯏ ꯄꯥꯛꯊꯕꯁꯤ ꯑꯗꯨꯝ ꯑꯩꯈꯣꯏꯒꯤ ꯗꯥꯏꯅꯦꯁꯇꯤꯛ ꯀꯟꯚꯦꯟꯁꯟꯗ ꯑꯗꯨꯝ ꯑꯥꯎꯇꯔꯒꯤꯁꯨ ꯃꯥꯏ ꯄꯥꯛꯑꯅꯦꯕ ꯁꯤꯌꯣꯔ ꯁꯣꯠꯇ ꯊꯦꯡꯛ ꯌꯨ ꯚꯦꯔꯤ ꯃꯆ MLA ꯂꯩꯔꯤꯕ BJPꯒꯤ ꯃꯤꯅꯤꯁꯇꯔ ꯂꯩꯔꯤꯕ ꯀꯦꯟꯗ꯭ꯔ ꯐꯥꯎꯕꯗ ꯑꯩꯈꯣꯏꯒꯤ ꯗꯣꯛꯇꯔ ꯕꯤꯃꯣꯜ ꯑꯀꯣꯏꯖꯝꯅ ꯂꯤꯗ ꯇꯧꯔꯒ ꯆꯠꯂꯤꯅꯦ ꯍꯥꯏꯖꯔꯤꯕ ꯑꯗꯒꯤ ꯃꯣꯏꯒꯤ ꯃꯦꯟ ꯑꯣꯏꯕ ꯁꯤ ꯑꯦꯛꯖꯥꯝꯄꯜ ꯊꯥꯡꯃꯩꯕꯟ ꯍꯥꯏꯔꯣ ꯑꯗꯒꯤ ꯁꯦꯛꯃꯥꯏ ꯍꯥꯏꯔꯣ ꯂꯩꯔꯤꯕ ꯃꯌꯥꯝꯁꯤ ꯀꯣꯟꯊꯧꯖꯝꯗ ꯍꯥꯏꯔꯣ ꯑꯁꯨꯛꯀꯤ ꯃꯇꯤꯛ ꯑꯩꯈꯣꯏꯅ ꯌꯥꯝꯅ ꯑꯦꯛꯁꯄꯦꯛ ꯇꯧꯔꯨꯗꯕ ꯃꯑꯣꯡꯗ ꯄꯔꯐꯣꯔꯃꯦꯟꯁꯁꯤ ꯐꯖꯔꯛꯄ ꯑꯗꯨꯅ ꯁꯤꯒꯤ ꯂꯦꯚꯦꯜꯁꯤꯗ ꯁꯨꯝ ꯁꯤꯒꯤ ꯄꯤꯛꯁꯤꯗ ꯆꯠꯂꯒ ꯂꯩ ꯇꯥꯔꯒꯗꯤ ꯑꯇꯣꯞꯄ ꯀꯦꯟꯗ꯭ꯔꯒꯤ ꯑꯩꯈꯣꯏ ꯍꯣꯔꯦꯟ ꯊꯤꯕ ꯂꯣꯏꯔꯛꯄꯗꯗꯤ ꯑꯩꯈꯣꯏꯅ ꯌꯥꯝ ꯆꯥꯎꯅ ꯌꯦꯡꯒꯅꯤ ꯑꯗꯨꯅ ꯑꯩꯈꯣꯏꯅ ꯁꯣꯏꯗꯅ ꯃꯥꯏ ꯄꯥꯛꯀꯅꯤ Hello, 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 testing, hello, hello.